Angangsa, ako'y bungasi, kay bulamjaw chalubadubu, sangay urakpro, nungayrakpra? Nungayri oja. Ado, nako'y sangay iwari di khanglabra? Khangdi oja. Adudi oja, nasi, nako'y da sangay iwari lirage ko? Oja. Thaina, matam amada, luwang punsibagi macha nupa, luwang putangba kauba, yamna sauganba nupa ama leirame. Nongmadi, luwang putangba na, taibang miyamda, yum saba tambiramlage khaladuna, magi nupi, lairo lembida, hangmay yakaba haiba, thang adu layrunaba thaki, adubu, hangdabadagi, hangmay kudong oina, layraga halaki, masida, luwang putangba na, yamna saurami. Nongmasu, luwang putangba na, magi nupibu, sangay panthok, haiba thang adu layrunaba thaki, masidasu phangdaduna, sangay thang oina layduna laki. Sauning manduna, aping aphai oina, paya siba adu, thang adugi manamna oina, yana naba honarami. Yanba changdrabaduda, magi nupina, thang onana layrakpagini haiduna, magi nupibu chay thangduna, mapamda chatnaba haiki. Magi nupagi matautuda, penjadraduna, luwang sagay ahal lamansing, amadi miyam pumbada, hanghalam lagi khanladuna. Tabiyu luwangi iba-ibal, lai guru, chilinaw pumnamak, ay di iralay jadamani, ay ipuroy bana, thangi manamna, payas shibada yadraga, ay bukpu chayduna ipam tanbiribani. Wafam sing asi talabada, luwang putangba na, hanthaduna yenglubada, thang mamay onare khalaki. Miyam mamangda, ikay bandang laduna, asum na hayraki. Tabiyu laifam soraren, asuk panglalu putangay na talupan na sila bigoy na hinduna na hinabay saruk. Ikut na pa yung matao na sila ithatad na sijarage. Ay mo na laifam soraren na tugang hinduna, sangay ko sa amo yung manhambiro. Asum na hayraga, thang aduna, malay bagta tinjinjaki. Kudakta, luwang putang bagi hakchang aduna, sangay onki, loinana, sangay thang aduna, sangay di machi onki. Matang asi, lairo lembidi, iroli, mahagna, sangay onkhaba mapuloy-bada, asum na haiki. He, makhong manipan mas sangay sa onkhaba ibungo. Ay ipipulong na layriba, na tsa asina taybang pawdi pawadi. Inkolong asina tsaktado na laybiko. Nahagna, na tsa asi taybang pawdi ngayda, tsatkiba tarabadi. Angang asigi mapalay taba macani haiduna, taybang nanok na nagani. Irol thoktrabasu, sangay adu, mi na onkibanina, lairo lembina haijariba, sing adu khanglami. Mataw asumna, matam khara sangay du, lairo lembigi inkolungda, chakta aduna laiki. Adu dinakoy, sangay karam na onki khangle ko angangsa. Makum matha surakduna, lairo lembigi pibungnungi angang adu, taybang thawrakle. Mapu luwang punsibana, angang adugi maming, semba mingamba haina thunbirami. Matamgi matungina, angang asi chawraktuna, chen chungduna sanaba ngamlakle, makhoygi ingkhonda, sangay asina, sajik chabadu mahagna uni. Nongmadi, mamada asumna haiki. Ima, aikoygi ingkhonda numit khudingi sakaduna layriba sangay asi, aina hatpa tare. Wahay asi tabada, mamadu, mamittagi mapi sintharaga, machabu, adum tawdanaba kanna haiki. Machagi mataw aduda, nongmadi lairo lembina, makutta napi khudap ama pairaga, sangay onkhaba, mapuroybada, mamittagi mapi tana haijaki. He, bungo, laybag tirabin na na haijabu yabiduna, aygi kuta pairiba, napi kudab asima chabiraga, aygi inkolasi thadok piraga namjaw konda chaktabiko. Natrabadi khangdabadagi nangi na cha asina, nongmadi mapagi mafamda, tamthiba langjaba haibadu thoklagani. Wahay sing asi taraba, sangay na magi nupigi, makuttagi napi sing adu, charaga, lamjaw kuwantang na tapna chatkhay. Ising yamna chawba matam amada, nongma, luwang punsibana, mana tawba turel luwang libu,
ꯌꯦꯡꯕ ꯆꯠꯂꯝꯃꯤ꯫ ꯏꯁꯤꯡꯅ ꯃꯀꯣꯜ ꯊꯨꯝꯈꯤꯗꯨꯅ ꯂꯩꯐꯝ ꯂꯩꯇ꯭ꯔꯕ ꯎꯆꯤ ꯃꯇꯩ ꯃꯅꯥꯎ ꯑꯅꯤꯅ ꯎꯕꯥꯛ ꯈꯔ ꯐꯥꯖꯤꯜꯂꯗꯨꯅ ꯃꯗꯨꯒꯤ ꯃꯊꯛꯇ ꯇꯣꯡꯂꯒ ꯂꯥꯛꯄꯗꯨ ꯎꯕꯗ ꯂꯨꯋꯥꯡ ꯄꯨꯟꯁꯤꯕꯅ ꯅꯨꯡꯉꯥꯏꯔꯗꯨꯅ ꯃꯈꯣꯏꯒꯤ ꯃꯔꯝ ꯍꯪꯈꯤ꯫ ꯎꯆꯤ ꯂꯥꯕꯅ ꯑꯁꯨꯝꯅ ꯈꯨꯝꯂꯛꯏ꯫ ꯂꯨꯋꯥꯡ ꯂꯥꯏꯅꯤꯡꯍꯜ, ꯑꯩꯈꯣꯏꯅ ꯇꯣꯡꯂꯤꯕ ꯎꯄꯥꯛ ꯑꯁꯤ ꯋꯥꯀꯩ ꯍꯤ ꯍꯥꯏꯕ ꯑꯗꯨꯅꯤ꯫ ꯇꯥꯏꯕꯪ ꯃꯤꯑꯣꯏꯕꯅ ꯈꯨꯗꯣꯡꯊꯤꯔꯕ ꯎꯄꯥꯏ ꯂꯩꯇ꯭ꯔꯕ ꯃꯇꯝꯗ ꯃꯁꯤꯅ ꯑꯋꯥꯕ ꯀꯣꯛꯄꯤꯔꯒꯗꯧꯔꯤꯕꯅꯤ꯫ ꯂꯨꯋꯥꯡ ꯄꯨꯟꯁꯤꯕꯁꯨ ꯋꯥꯛꯌꯦ ꯍꯤ ꯁꯥꯗꯨꯅ ꯁꯤꯖꯤꯟꯅꯅꯕ ꯍꯧꯔꯒꯦ ꯍꯥꯏꯅ ꯃꯄꯨꯛꯅꯤꯡꯗ ꯈꯟꯈꯤ꯫ ꯎꯄꯥꯏ ꯂꯩꯇ꯭ꯔꯕ ꯎꯆꯤ ꯃꯇꯩ ꯃꯅꯥꯎ ꯑꯅꯤꯗꯨꯕꯨ ꯃꯥꯒꯤ ꯃꯌꯨꯝꯗ ꯄꯨꯁꯟꯕꯤꯗꯨꯅ ꯊꯝꯕꯤꯈꯤ꯫ ꯃꯇꯝ ꯑꯗꯨꯗꯒꯤ ꯍꯧꯅ ꯂꯝꯂꯛꯀꯤ ꯎꯆꯤꯅ ꯇꯥꯏꯕꯪ ꯃꯤꯒꯤ ꯃꯌꯨꯝꯗ ꯁꯩꯗꯥꯡꯗꯨꯅ ꯂꯩꯕ ꯍꯧꯔꯛꯂꯝꯃꯤ꯫ ꯈꯪꯂꯕ꯭ꯔꯥ ꯑꯉꯥꯡꯁꯥ, ꯑꯩꯈꯣꯏꯒꯤ ꯌꯨꯝꯗ ꯎꯆꯤ ꯂꯩꯈꯤꯕꯁꯦ ꯃꯁꯤꯗꯒꯤꯅꯤꯀꯣ? ꯈꯪꯉꯦ ꯑꯣꯖꯥ꯫ ꯂꯨꯋꯥꯡ ꯄꯨꯟꯁꯤꯕꯅ ꯃꯥꯒꯤ ꯃꯆꯥ ꯃꯁꯨ ꯁꯥꯒꯩ ꯅꯥꯇꯩ ꯃꯌꯥꯝ ꯄꯨꯝꯅꯃꯛꯀ ꯂꯣꯏꯅꯅ ꯋꯥꯛꯌꯦ ꯍꯤ ꯁꯥꯅꯅꯕ ꯎ ꯑꯆꯧꯕ ꯑꯃ ꯊꯤꯔꯛꯄꯗ ꯑꯋꯥꯡ ꯀꯧꯕ꯭ꯔꯨꯒꯤ ꯎꯃꯪꯗ ꯊꯨꯡꯂꯔꯦ꯫ ꯑꯆꯧꯕ ꯑꯋꯥꯡꯕ ꯎꯅꯤꯡꯊꯧ ꯑꯃꯕꯨ ꯃꯈꯣꯏꯅ ꯈꯜꯂꯝꯃꯤꯗꯣ꯫ ꯃꯌꯥꯝ ꯆꯪꯗꯨꯅ ꯎ ꯑꯗꯨ ꯌꯥꯟꯕꯗ ꯁꯤꯡꯖꯪꯅ ꯆꯪꯉꯨ ꯍꯥꯏꯕ ꯌꯥꯔꯝꯗꯦ꯫ ꯍꯥꯏꯔꯤꯕ ꯎ ꯑꯁꯤꯗꯤ ꯑꯆꯝꯕ ꯎ ꯑꯃ ꯑꯣꯏꯔꯝꯗ꯭ꯔꯦꯗꯣ, ꯂꯥꯏꯑꯣꯏꯔꯕ ꯎ ꯑꯃ ꯑꯣꯏꯔꯝꯂꯦ꯫ ꯎ ꯑꯁꯤ ꯌꯥꯟꯕ ꯌꯥꯔꯛꯇ꯭ꯔꯕꯗ ꯂꯨꯋꯥꯡ ꯄꯨꯟꯁꯤꯕꯅ ꯎ ꯑꯁꯤ ꯌꯦꯡꯗꯨꯅ ꯍꯥꯏꯖꯔꯛꯏ꯫ ꯇꯥꯕꯤꯌꯨ ꯎꯅꯤꯡꯊꯧ, ꯅꯍꯥꯛꯁꯨ ꯅꯤꯡꯊꯧꯅꯤ ꯑꯩꯍꯥꯛꯁꯨ ꯅꯤꯡꯊꯧꯅꯤ꯫ ꯑꯩꯅ ꯅꯪꯕꯨ ꯌꯥꯜꯂꯒ ꯂꯅꯥꯏꯒꯤ ꯊꯕꯛ ꯁꯤꯖꯤꯟꯅꯒꯦ ꯇꯧꯕ ꯅꯠꯇꯦ꯫ ꯇꯥꯏꯕꯪ ꯃꯤꯒꯤ ꯑꯋꯥꯕ ꯇꯥꯔꯕ ꯃꯇꯝꯗ ꯋꯥꯛꯌꯦ ꯍꯤ ꯁꯥꯒꯦ ꯇꯧꯕꯅꯤ꯫ ꯎꯅꯤꯡꯊꯧ, ꯅꯪꯅ ꯃꯤꯑꯣꯏꯕꯒꯤ ꯌꯥꯏꯐꯅꯕ ꯀꯥꯟꯅꯅꯕ ꯊꯕꯛ ꯇꯧꯔꯝꯒꯦ ꯅꯤꯡꯉꯕꯗꯤ ꯂꯨꯋꯥꯡ ꯄꯨꯟꯁꯤꯕ ꯑꯩꯅ ꯌꯥꯟꯕꯁꯤꯗ ꯌꯥꯕꯤꯌꯨ꯫ ꯋꯥꯍꯩꯁꯤꯡ ꯑꯁꯤ ꯇꯥꯕꯗ ꯁꯤꯡꯖꯪ ꯊꯥꯕ ꯆꯪꯈꯤꯗ꯭ꯔꯕ ꯎꯅꯤꯡꯊꯧ ꯑꯗꯣ ꯑꯉꯛꯄꯒ ꯂꯣꯏꯅꯅ ꯆꯥꯎꯔꯕ ꯁꯥꯎꯅꯤꯡ ꯑꯃꯒ ꯂꯣꯏꯅꯅ ꯄꯥꯏꯗꯨꯅ ꯆꯠꯈ꯭ꯔꯦ ꯑꯃꯗꯤ ꯂꯨꯋꯥꯡ ꯄꯨꯟꯁꯤꯕꯒꯤ ꯁꯨꯃꯥꯡꯗ ꯇꯥꯈꯤꯔꯝꯃꯤ꯫ ꯃꯇꯧ ꯑꯁꯨꯝꯅ ꯄꯥꯏꯔꯛꯄ ꯎꯅꯤꯡꯊꯧ ꯑꯁꯤ ꯀꯛꯂꯒ ꯋꯥꯛꯌꯦ ꯍꯤ ꯑꯆꯧꯕ ꯑꯃ ꯁꯥꯔꯝꯃꯤ꯫ ꯂꯨꯋꯥꯡ ꯄꯨꯟꯁꯤꯕꯅ ꯋꯥꯛꯌꯦ ꯍꯤ ꯑꯗꯨꯕꯨ ꯁꯤꯖꯤꯟꯅꯅꯕ ꯇꯝꯕꯤꯅꯤꯡꯗꯨꯅ ꯃꯥꯒꯤ ꯃꯆꯥ ꯃꯅꯥꯏꯁꯤꯡꯒ ꯂꯣꯏꯅꯅ ꯆꯥꯎꯔꯕ ꯍꯤ ꯑꯗꯣ ꯂꯨꯋꯥꯡꯂꯤ ꯇꯨꯔꯦꯜ ꯇꯥꯟꯅ ꯄꯨꯔꯛꯈꯤ꯫ ꯍꯥꯏꯅꯔꯤꯕ ꯑꯁꯤꯗ ꯂꯨꯋꯥꯡ ꯄꯨꯟꯁꯤꯕꯅ ꯁꯉꯥꯏ ꯑꯣꯟꯈ꯭ꯔꯕ ꯃꯆꯥ ꯄꯨꯇꯥꯡꯕꯕꯨꯁꯨ ꯌꯥꯎꯍꯟꯅꯤꯡꯉꯝꯃꯤ꯫ ꯃꯔꯝ ꯑꯁꯤꯅ ꯁꯉꯥꯏ ꯑꯗꯨꯕꯨ ꯂꯧꯔꯨꯅꯕ ꯂꯥꯏꯔꯧꯂꯦꯟꯕꯤꯒꯤ ꯃꯌꯨꯝ ꯇꯥꯟꯅ ꯊꯥꯈꯤꯔꯝꯃꯤ꯫ ꯁꯉꯥꯏ ꯑꯣꯜꯂꯕ ꯂꯨꯋꯥꯡ ꯄꯨꯇꯥꯡꯕꯗꯤ ꯃꯌꯨꯝ ꯊꯥꯗꯣꯛꯈꯤꯕ ꯀꯨꯏꯔꯕꯅꯤ, ꯑꯗꯨꯅ ꯃꯆꯥ ꯁꯉꯥꯏ ꯄꯨꯅꯕ ꯐꯪꯈꯤꯗ꯭ꯔꯦꯗꯣ꯫ ꯄꯨꯟꯁꯤꯕꯅ ꯃꯆꯥ ꯁꯉꯥꯏ ꯌꯥꯎꯗ꯭ꯔꯕꯗ ꯍꯤ ꯍꯣꯟꯁꯤ ꯍꯥꯏꯕꯁꯨ ꯌꯥꯈꯤꯗ꯭ꯔꯦ꯫ ꯂꯨꯋꯥꯡꯒꯤ ꯃꯆꯥ ꯃꯁꯨ ꯃꯌꯥꯝ ꯄꯨꯗꯨꯅ ꯁꯉꯥꯏ ꯊꯤꯕ ꯆꯠꯈꯤꯔꯝꯃꯤ꯫ ꯈꯣꯡꯆꯠ ꯑꯗꯨꯗꯁꯨ ꯂꯨꯋꯥꯡ ꯄꯨꯇꯥꯡꯕꯒꯤ ꯃꯆꯥ ꯁꯦꯝꯕ ꯃꯤꯉꯝꯕꯁꯨ ꯌꯥꯎꯔꯝꯃꯤ꯫ ꯑꯉꯥꯡ ꯑꯣꯏꯔꯤꯕ ꯁꯦꯝꯕ ꯃꯤꯉꯝꯕꯗꯤ ꯍꯔꯥꯎꯕꯒ ꯂꯣꯏꯅꯅ ꯃꯈꯨꯠꯇ ꯇꯥ ꯑꯃ ꯄꯥꯏꯔꯒ ꯃꯄꯨ ꯄꯨꯟꯁꯤꯕꯒꯤ ꯃꯇꯨꯡ ꯏꯜꯂꯛꯈꯤ꯫ ꯂꯨꯋꯥꯡ ꯄꯨꯟꯁꯤꯕꯅ ꯃꯁꯨ ꯁꯦꯝꯕ ꯃꯤꯉꯝꯕꯕꯨ ꯁꯉꯥꯏ ꯑꯣꯟꯈ꯭ꯔꯕ ꯃꯄꯥꯒꯤ ꯋꯥꯔꯤ ꯋꯥꯈꯣꯡ ꯈꯪꯗꯕꯅ ꯇꯥꯅ ꯊꯤꯜꯂꯨꯒꯗ꯭ꯔꯥ ꯍꯥꯏꯅ ꯌꯥꯝꯅ ꯆꯦꯛꯁꯤꯟꯅ ꯁꯦꯟꯅꯖꯩꯗꯣ꯫ ꯑꯗꯨꯕꯨ ꯁꯦꯝꯕ ꯃꯤꯉꯝꯕꯒꯤ ꯈꯣꯡꯊꯥꯡ ꯄꯨꯟꯁꯤꯕꯅ ꯇꯥꯟꯅꯕꯗꯤ ꯐꯪꯂꯝꯗꯦ꯫ ꯂꯨꯋꯥꯡ ꯄꯨꯇꯥꯡꯕꯅ ꯑꯣꯟꯕ ꯁꯉꯥꯏ ꯑꯗꯨꯅ ꯂꯥꯞꯇꯛꯅ ꯁꯖꯤꯛ ꯆꯥꯗꯨꯅ ꯂꯩꯔꯤꯕꯗꯨ ꯎꯕꯗ ꯁꯦꯝꯕ ꯃꯤꯉꯝꯕꯅ ꯂꯥꯎꯔꯛꯏ꯫ ꯑꯣ ꯏꯄꯨ! ꯏꯄꯨ! ꯑꯩꯈꯣꯏꯒꯤ ꯏꯪꯈꯣꯜꯗ ꯁꯖꯤꯛ ꯆꯥꯗꯨꯅ ꯂꯩꯔꯝꯕ ꯁꯉꯥꯏ ꯑꯗꯨ ꯃꯐꯝꯁꯤꯗ ꯂꯩꯔꯦ꯫ ꯃꯁꯨꯒꯤ ꯃꯋꯥꯍꯩ ꯇꯥꯕꯗ ꯄꯨꯟꯁꯤꯕꯅ ꯈꯨꯠꯂꯥꯏ ꯊꯥꯔꯨꯒꯅꯨ ꯍꯥꯏꯗꯨꯅ ꯂꯥꯎꯔꯗꯨꯅ ꯊꯨꯅ ꯌꯥꯡꯅ ꯆꯦꯟꯁꯤꯜꯂꯛꯏ꯫ ꯃꯄꯨꯅ ꯂꯥꯎꯔꯛꯄꯗꯨ ꯇꯥꯗꯅ ꯁꯦꯝꯕ ꯃꯤꯉꯝꯕꯗꯤ ꯃꯥꯒꯤ ꯇꯥꯗꯨ ꯊꯥꯡꯒꯠꯇꯨꯅ ꯁꯉꯥꯏ ꯇꯝꯅ ꯆꯦꯟꯁꯤꯟꯈ꯭ꯔꯦ꯫ ꯁꯉꯥꯏ ꯑꯗꯨꯁꯨ ꯃꯆꯥꯅ ꯇꯧꯔꯛꯂꯤꯕ ꯃꯇꯧ ꯑꯗꯨ ꯎꯕꯗ ꯂꯦꯞꯇꯨꯅ ꯌꯦꯡꯂꯒ ꯂꯩꯈꯤ꯫ ꯃꯄꯨꯛꯅꯤꯡꯗ ꯑꯁꯨꯝꯅ ꯈꯟꯕꯒꯨꯝꯃꯤ꯫ ꯑꯣꯟꯊꯣꯛꯄꯅꯤꯗ ꯏꯄꯥꯒꯤ ꯏꯕꯨꯡꯉꯣ, ꯅꯪꯗꯤ ꯅꯄꯥ ꯑꯩꯕꯨ ꯈꯪꯗꯗꯨꯅ ꯅꯈꯨꯠꯇ ꯄꯥꯏꯔꯤꯕ ꯇꯥ ꯑꯗꯨꯅ ꯑꯩꯕꯨ ꯊꯤꯜꯂꯒꯦ ꯈꯜꯂꯕꯣꯏ? ꯑꯁꯨꯝꯅ ꯈꯜꯂꯤꯉꯩꯗ ꯑꯉꯥꯡ ꯑꯗꯨꯅ ꯆꯦꯟꯁꯤꯜꯂꯛꯇꯨꯅ ꯇꯥꯅ ꯁꯉꯥꯏꯒꯤ ꯃꯕꯨꯛꯇ ꯊꯤꯜꯂꯝꯃꯤ꯫ ꯇꯥꯒꯤ ꯆꯩꯅꯥꯈꯣꯜ ꯑꯗꯨꯅ ꯁꯉꯥꯏ ꯑꯗꯨ ꯂꯩꯃꯥꯏꯗ ꯂꯣꯡꯅ ꯍꯥꯏꯊꯈꯤꯔꯝꯃꯤ꯫ ꯆꯦꯟꯈ꯭ꯔꯒꯅꯤ ꯈꯟꯗꯨꯅ ꯑꯃꯨꯛꯀꯁꯨ ꯑꯉꯥꯡ ꯑꯗꯨꯅ ꯊꯤꯟꯒꯦ ꯇꯧꯕꯃꯛꯇꯗ ꯃꯄꯨꯗꯧ ꯂꯨꯋꯥꯡ ꯄꯨꯟꯁꯤꯕꯅ ꯆꯦꯟꯁꯤꯜꯂꯛꯇꯨꯅ ꯇꯥꯗꯨ ꯃꯨꯟꯈꯤ꯫ ꯃꯁꯨꯕꯨ ꯌꯦꯡꯂꯒ ꯑꯁꯨꯝꯅ ꯍꯥꯏꯔꯛꯏ꯫ ꯍꯦ ꯑꯉꯥꯡ ꯂꯝꯍꯦꯟꯕ, ꯑꯩꯅ ꯈꯨꯠꯂꯥꯏ ꯊꯥꯔꯨꯅꯨ ꯍꯥꯏꯅ ꯅꯪꯅ ꯁꯉꯥꯏꯗ ꯇꯥꯅ ꯊꯤꯜꯂꯨꯔꯕ꯭ꯔꯥ? ꯄꯨꯟꯁꯤꯕꯅ ꯋꯥꯟꯊꯗꯨꯅ ꯇꯥꯔꯤꯕ ꯁꯉꯥꯏ ꯑꯗꯨꯕꯨ ꯀꯣꯟꯈꯠꯄꯤꯔꯗꯨꯅ
ꯃꯃꯤꯠꯇ ꯃꯄꯤ ꯆꯗꯨꯝ ꯆꯗꯨꯝ ꯇꯥꯗꯨꯅ ꯍꯥꯏꯔꯛꯏ, ꯑꯣ, ꯑꯣꯟꯊꯣꯛꯄꯅꯤꯗꯀꯣ ꯏꯄꯥꯒꯤ ꯏꯕꯨꯡꯉꯣ ꯇꯥꯡꯕ, ꯅꯍꯥꯛꯄꯨ ꯅꯆꯥ ꯑꯁꯤꯅ ꯃꯄꯥꯅꯤ ꯍꯥꯏꯕ ꯃꯁꯛ ꯈꯪꯗꯕꯗꯒꯤ ꯈꯨꯠꯂꯥꯏ ꯊꯥꯈ꯭ꯔ ꯃꯥꯜꯂꯦꯗꯣ꯫ ꯏꯕꯨꯡꯉꯣ, ꯏꯄꯥꯅ ꯉꯁꯤ ꯍꯥꯏꯔꯤ, ꯅꯆꯥ ꯑꯉꯥꯡ ꯑꯁꯤꯗꯤ ꯀꯔꯤꯁꯨ ꯈꯪꯖꯗꯕꯅꯤ, ꯅꯆꯥꯅ ꯈꯨꯠꯂꯥꯏ ꯊꯥꯈ꯭ꯔꯦ ꯈꯟꯗꯨꯅ ꯅꯆꯥ ꯑꯉꯥꯡ ꯑꯁꯤꯗꯗꯤ ꯋꯥꯔꯧꯔꯧꯒꯅꯨꯀꯣ, ꯃꯉꯣꯟꯗ ꯃꯔꯥꯜ ꯑꯃꯠꯇ ꯄꯤꯔꯝꯒꯅꯨꯀꯣ꯫ ꯂꯨꯋꯥꯡ ꯄꯨꯟꯁꯤꯕꯒꯤ ꯋꯥꯍꯩ ꯑꯁꯤ ꯍꯦꯛ ꯇꯥꯕꯗ ꯁꯉꯥꯏ ꯑꯁꯤꯅ ꯃꯆꯥ ꯅꯨꯡꯁꯤꯕꯒꯤ ꯃꯔꯝꯅ ꯃꯆꯥꯗ ꯃꯔꯥꯜ ꯑꯃꯠꯇ ꯄꯤꯒꯦ ꯅꯤꯡꯈꯤꯗꯦ꯫ ꯃꯄꯥ ꯄꯨꯟꯁꯤꯕꯒꯤ ꯃꯇꯝꯕꯥꯛꯇꯒꯤ ꯐꯨꯛ ꯐꯧꯒꯠꯇꯨꯅ ꯁꯉꯥꯏꯅ ꯃꯆꯥ ꯁꯦꯝꯕ ꯃꯤꯉꯝꯕꯒꯤ ꯃꯅꯥꯛꯇ ꯆꯦꯟꯁꯤꯟꯈ꯭ꯔꯦ ꯑꯃꯗꯤ ꯃꯄꯤ ꯇꯥꯔꯗꯨꯅ ꯃꯆꯥꯒꯤ ꯃꯔꯥꯜ ꯂꯩꯇꯦ ꯍꯥꯏꯕꯒꯨꯝ ꯃꯆꯥꯒꯤ ꯃꯁꯥꯗꯨ ꯃꯔꯩꯅ ꯑꯍꯨꯝꯂꯛ ꯂꯦꯛꯄꯤꯈꯤ꯫ ꯑꯁꯨꯝꯅ ꯁꯉꯥꯏ ꯑꯗꯨꯅ ꯂꯦꯛꯂꯝꯂꯒ ꯂꯩꯃꯥꯏꯗ ꯍꯥꯏꯊꯈ꯭ꯔꯦ꯫ ꯍꯧꯖꯤꯛꯇꯤ ꯁꯉꯥꯏ ꯑꯗꯨ ꯁꯤꯔꯦ꯫ ꯑꯁꯤꯕ ꯃꯆꯥ ꯁꯉꯥꯏ ꯑꯗꯨꯕꯨ ꯂꯨꯋꯥꯡ ꯄꯨꯟꯁꯤꯕꯅ ꯁꯒꯥꯏ ꯑꯃ ꯁꯥꯔꯗꯨꯅ ꯂꯨꯋꯥꯡ ꯁꯥꯐꯝ ꯇꯥꯅ ꯄꯨꯔꯛꯈ꯭ꯔꯦꯗꯣ꯫ ꯁꯉꯥꯏꯕꯨ ꯐꯪꯈꯤꯕ ꯃꯐꯝ ꯑꯗꯣ ꯍꯧꯖꯤꯛ ꯐꯥꯎꯕ ꯁꯉꯥꯏꯕꯨ ꯐꯥꯔꯦ ꯍꯥꯏꯅ ꯀꯧꯅꯔꯝꯕꯗꯒꯤ ꯊꯩꯔꯛꯇꯨꯅ ꯁꯉꯥꯏ ꯄꯔꯧ ꯁꯉꯥꯏ ꯄꯔꯧ ꯍꯥꯏꯅ ꯈꯪꯅꯔꯦ꯫ ꯈꯪꯅꯕ꯭ꯔꯥ ꯑꯉꯥꯡꯁꯥ ꯑꯩꯈꯣꯏ ꯁꯉꯥꯏ ꯄꯔꯧ ꯀꯧꯈꯤꯕꯒꯤ ꯋꯥꯔꯤꯁꯦ? ꯃꯆा ꯁꯉꯥꯏꯒꯤ ꯃꯄꯨꯟꯁꯤ ꯂꯣꯏꯗ꯭ꯔꯤ ꯍꯥꯏꯅ ꯈꯜꯂꯗꯨꯅ ꯃꯄꯥ ꯄꯨꯟꯁꯤꯕꯅ ꯋꯥꯛꯌꯩ ꯍꯤ ꯇꯣꯡꯂꯗꯨꯅ ꯈꯥꯅ ꯆꯥꯎꯕ ꯋꯥꯡꯕ꯭ꯔꯦꯟꯒꯤ ꯃꯐꯝꯗ ꯃꯆꯥꯒꯤ ꯊꯋꯥꯏ ꯃꯉꯥ ꯅꯤꯕ ꯆꯠꯈ꯭ꯔꯦꯗꯣ꯫ ꯋꯥꯡꯕ꯭ꯔꯦꯟꯅ ꯊꯧꯖꯥꯟꯕꯤꯗꯨꯅ ꯑꯃꯨꯛ ꯍꯟꯅ ꯊꯋꯥꯏ ꯃꯉꯥꯗꯨ ꯄꯨꯟꯁꯤꯕꯗ ꯄꯤꯕꯤꯔꯛꯈꯤ꯫ ꯊꯋꯥꯏ ꯑꯗꯨ ꯄꯨꯔꯛꯇꯨꯅ ꯃꯌꯨꯝ ꯂꯨꯋꯥꯡ ꯁꯪꯐꯝ ꯌꯧꯔꯕꯗ ꯄꯨꯟꯁꯤꯕꯅ ꯃꯆꯥ ꯁꯉꯥꯏꯒꯤ ꯃꯊ꯭ꯋꯥꯏ ꯃꯉꯥꯗꯨ ꯑꯁꯤꯕ ꯃꯆꯥꯒꯤ ꯃꯈꯣꯏꯗꯧ ꯃꯄꯥꯗ ꯍꯥꯞꯆꯤꯟꯈ꯭ꯔꯦ꯫ ꯑꯁꯤꯕ ꯁꯉꯥꯏꯗꯨ ꯃꯊ꯭ꯋꯥꯏ ꯃꯉꯥ ꯍꯦꯛ ꯍꯥꯞꯄꯒ ꯍꯥꯟꯅꯒꯤ ꯃꯇꯧꯒꯨꯝ ꯍꯤꯡꯒꯠꯂꯛꯈꯤ꯫ ꯑꯁꯨꯝꯅ ꯃꯆꯥꯒꯤ ꯃꯊ꯭ꯋꯥꯏ ꯃꯉꯥ ꯂꯧꯔꯗꯨꯅ ꯍꯥꯞꯈꯤꯕ ꯑꯁꯤꯕꯨ ꯃꯩꯇꯩꯁꯤꯡꯅ ꯊꯋꯥꯏ ꯃꯤ ꯀꯣꯟꯕ ꯍꯥꯏꯅ ꯈꯪꯅꯔꯤ꯫ ꯑꯗꯨꯗꯤ ꯑꯉꯥꯡꯁꯥ ꯅꯈꯣꯏꯅꯒ ꯇꯨꯕ ꯃꯇꯝꯗ ꯏꯃꯥꯅ ꯊꯋꯥꯏ ꯃꯤ ꯀꯣꯟꯈꯤꯕꯗꯣ ꯀꯩꯗꯒꯤꯅꯣ ꯈꯪꯂꯦꯀꯣ? ꯋꯥꯒꯩ ꯍꯤꯒꯤ ꯃꯄꯥꯅ ꯈꯨꯇꯥꯡꯕꯒꯤ ꯊꯋꯥꯏ ꯃꯉꯥꯗꯨ ꯈꯥꯅ ꯆꯥꯎꯕ ꯋꯥꯡꯕ꯭ꯔꯦꯟ ꯈꯣꯡꯉꯥꯔꯦꯟꯗꯒꯤ ꯂꯧꯔꯨꯕ ꯉꯝꯕꯅꯤ꯫ ꯇꯥꯏꯕꯪ ꯃꯤꯒꯤ ꯋꯥꯔꯛꯂꯕ ꯃꯇꯝꯗ ꯋꯥꯛꯌꯩ ꯍꯤꯅ ꯀꯥꯟꯅꯕ ꯊꯕꯛ ꯇꯧꯒꯅꯤ ꯍꯥꯏꯅ ꯎꯆꯤꯅ ꯄꯨꯟꯁꯤꯕꯗ ꯍꯥꯏꯈꯤꯕꯗꯣ ꯃꯐꯝꯗꯨ ꯊꯣꯡ ꯑꯁꯤꯅꯤ꯫ ꯁꯉꯥꯏꯅ ꯍꯤꯡꯒꯠꯂꯕꯗ ꯄꯨꯟꯁꯤꯕꯅ ꯁꯥꯕ ꯍꯤ ꯑꯗꯨ ꯂꯨꯋꯥꯡꯂꯤ ꯇꯨꯔꯦꯜꯗ ꯊꯥꯗꯗꯨꯅ ꯃꯆꯥ ꯃꯁꯨꯁꯤꯡꯗ ꯍꯤ ꯍꯣꯟꯕ ꯇꯝꯕꯤꯈ꯭ꯔꯦ꯫ ꯁꯉꯥꯏ ꯑꯗꯨꯁꯨ ꯍꯤꯅꯨꯡꯗ ꯇꯣꯡꯈ꯭ꯔꯦ꯫ ꯇꯥꯏꯕꯪꯄꯥꯟ ꯃꯤꯑꯣꯏꯕꯗ ꯏꯍꯥꯟ ꯍꯥꯟꯅ ꯍꯤ ꯁꯥꯗꯨꯅ ꯂꯨꯋꯥꯡ ꯄꯨꯟꯁꯤꯕꯅ ꯍꯤ ꯍꯣꯟꯕ ꯑꯃꯁꯨꯡ ꯁꯤꯖꯤꯟꯅꯕ ꯇꯝꯕꯤꯔꯝꯃꯤ꯫ ꯑꯗꯨꯒ ꯍꯤꯒꯤ ꯃꯀꯣꯛ ꯑꯗꯨꯗ ꯃꯆꯥ ꯁꯉꯥꯏꯒꯤ ꯃꯀꯣꯛ ꯁꯥꯔꯒ ꯄꯥꯟꯈꯤ꯫ ꯉꯁꯤ ꯐꯥꯎꯕꯗ ꯍꯤꯌꯥꯡ ꯍꯤꯔꯦꯜꯒꯤ ꯃꯀꯣꯛꯇ ꯁꯉꯥꯏꯒꯤ ꯃꯀꯣꯛ ꯁꯥꯔꯒ ꯍꯥꯞꯅꯔꯤ꯫ ꯃꯄꯥ ꯄꯨꯟꯁꯤꯕꯒ ꯍꯤ ꯇꯣꯡꯃꯤꯟꯅꯔꯝꯂꯒ ꯁꯉꯥꯏ ꯑꯗꯣ ꯑꯃꯨꯛ ꯍꯟꯅ ꯂꯝꯖꯥꯎꯗ ꯀꯣꯏꯅ ꯆꯥꯛꯇꯥꯗꯨꯅ ꯂꯩꯈ꯭ꯔꯦ꯫ ꯑꯉꯥꯡꯁꯥ ꯋꯥꯔꯤꯁꯤꯕꯨ ꯅꯨꯡꯉꯥꯏꯕ꯭ꯔꯣ? ꯅꯨꯡꯉꯥꯏꯌꯦ ꯑꯣꯖꯥ꯫ ꯃꯁꯤꯅꯤ ꯁꯉꯥꯏ ꯑꯃꯁꯨꯡ ꯃꯥꯒ ꯃꯔꯤ ꯂꯩꯅꯕ ꯋꯥꯔꯤ꯫ ꯑꯗꯨꯗꯤ ꯉꯁꯤꯒꯤꯗꯤ ꯀꯥꯏꯅꯔꯁꯤꯀꯣ ꯑꯉꯥꯡꯁꯥ꯫ ꯍꯌꯦꯡ ꯑꯣꯖꯥꯅ ꯋꯥꯔꯤ ꯑꯅꯧꯕ ꯑꯃꯃꯨꯛ ꯂꯤꯕꯤꯔꯒꯦꯀꯣ꯫ ꯍꯣꯏ ꯑꯣꯖꯥ꯫